ꯍꯥꯞꯄꯛꯀꯦ, ꯁꯧꯒ꯭ꯔꯣ꯫ ꯑꯍꯨꯝ ꯑꯍꯨꯝ ꯇꯧ ꯍꯥꯞꯄꯣ꯫ ꯑꯗꯨ ꯂꯧꯔ? ꯁꯤ ꯂꯧꯅꯦ꯫ ꯐꯣꯟꯗ ꯗꯤꯂꯤꯠ ꯑꯣꯏꯈꯤꯕ ꯚꯤꯗꯤꯑꯣ ꯃꯌꯥꯝꯁꯤꯡꯗꯣ ꯑꯗꯨꯝꯕꯗꯣ ꯔꯤꯀꯣꯚꯔꯤ ꯇꯧꯕꯒꯤ ꯑꯦꯞ ꯑꯃ ꯃꯌꯥꯝꯗ ꯎꯍꯟꯖꯔꯛꯀꯦ꯫ ꯑꯦꯞꯁꯦ ꯌꯥꯝ ꯀꯥꯟꯅꯕ ꯑꯦꯞꯅꯤ꯫ ꯑꯗꯣ ꯑꯦꯞꯁꯦ ꯌꯨꯁ ꯀꯃꯥꯏꯅ ꯇꯧꯒꯅꯤ ꯍꯥꯏꯕꯗ, ꯖꯁ ꯁ꯭ꯇꯥꯔꯠ ꯁ꯭ꯀꯦꯅꯤꯡꯁꯦ ꯍꯥꯏꯅ ꯏꯕꯁꯤꯒ ꯃꯦꯠꯄꯒ ꯁ꯭ꯀꯦꯅꯤꯡ ꯇꯧꯔ ꯃꯈꯥꯗ ꯁꯨꯃꯥꯏꯅ ꯈꯟ ꯏꯟꯇꯔꯐꯦꯁ ꯑꯃ ꯎꯠꯀꯅꯤ꯫ ꯁꯤ ꯏꯟꯇꯔꯐꯦꯁꯁꯤꯒ ꯔꯤꯀꯣꯚꯔ ꯑꯣꯏꯕ ꯏꯃꯦꯖ, ꯚꯤꯗꯤꯑꯣ ꯃꯌꯥꯝ, ꯑꯣꯗꯤꯑꯣ ꯑꯦꯟ ꯑꯗꯔ ꯔꯤꯀꯣꯚꯔ ꯑꯣꯏꯕ ꯃꯌꯥꯝꯁꯤꯡꯗꯣ ꯑꯁꯤ ꯃꯅꯨꯡꯗ ꯆꯠꯂꯒ ꯃꯌꯥꯝ ꯑꯗꯨꯁꯤꯡꯗꯣ ꯑꯩꯈꯣꯏ ꯔꯤꯀꯣꯚꯔ ꯇꯧꯕꯖꯥꯠꯅꯤ꯫ ꯑꯗꯣ ꯃꯌꯥꯝ ꯑꯦꯞꯁꯦ ꯗꯥꯎꯟꯂꯣꯗ ꯇꯧꯕꯒꯤꯗꯃꯛ ꯑꯩ ꯀꯣꯃꯦꯟꯇ ꯂꯤꯡꯛꯇꯣ ꯄꯤꯟ ꯇꯧꯅ ꯊꯝꯖꯔꯝꯒꯦ ꯃꯌꯥꯝ, ꯑꯗꯨꯒꯤ ꯗꯥꯎꯟꯂꯣꯗ ꯇꯧꯕꯤꯔꯣ ꯃꯌꯥꯝ꯫ ꯑꯩꯈꯣꯏ ꯉꯁꯤꯒꯤ ꯑꯟꯗ꯭ꯔꯥꯁꯦ ꯀꯔꯦꯟ ꯂꯩꯇ꯭ꯔꯦ꯫ ꯑꯩꯈꯣꯏ ꯍꯧꯖꯤꯛ ꯃꯩ ꯆꯨꯈꯠꯂꯦ꯫ ꯃꯩ ꯊꯥꯒꯠꯂꯦ, ꯉꯥꯏꯍꯥꯛ ꯃꯈꯥ ꯈꯥꯡ ꯊꯥꯡꯒꯠꯂꯅꯤ꯫ ꯑꯗꯣ ꯃꯌꯥꯝ ꯂꯩꯕꯤꯌꯨ, ꯃꯌꯥꯝꯗ ꯂꯣꯏ ꯎꯍꯟꯖꯔꯛꯀꯦ꯫ ꯃꯌꯥꯝꯗ ꯉꯥꯏꯍꯥꯛ ꯂꯦꯞꯍꯟꯖꯔꯤ꯫ ꯑꯗꯣ ꯋꯥ ꯑꯃ ꯍꯥꯏꯖꯒꯦ ꯇꯧꯕ, ꯑꯗꯣ ꯖꯦꯟ ꯆꯥꯅꯕꯁꯦ ꯄ꯭ꯂꯦꯅꯤꯡ ꯂꯩꯇꯕꯤꯗ ꯁꯤꯟꯕꯩ ꯋꯥꯅꯤ꯫ ꯑꯩꯈꯣꯏ ꯃꯤ ꯈꯔꯅ ꯕꯖꯥꯔ ꯆꯠꯂꯨꯅ ꯖꯦꯟꯒ ꯂꯩꯔꯨꯔꯦ꯫ ꯑꯗꯣ ꯖꯦꯟꯒ ꯂꯩꯔꯨꯅ ꯑꯗ ꯐꯣꯟ ꯇꯧꯔꯛꯄ ꯋꯥꯅꯤꯗ, ꯆꯥꯅꯤ ꯍꯥꯏꯅ꯫ ꯑꯗꯨꯒꯤ ꯑꯩꯈꯣꯏ ꯍꯧꯕꯅꯤ꯫ ꯑꯗꯩ ꯚꯤꯗꯤꯑꯣꯁꯤꯁꯨ ꯑꯍꯥꯟꯕꯗꯩ ꯇꯧ ꯅꯝꯈꯤꯗꯦ꯫ ꯑꯗꯣ ꯃꯌꯥꯝ ꯚꯤꯗꯤꯑꯣꯁꯦ ꯂꯣꯏꯕꯛꯇꯤ ꯌꯦꯡꯕꯤꯌꯨ꯫ ꯃꯌꯥꯝ ꯚꯤꯗꯤꯑꯣꯁꯦ ꯅꯨꯡꯉꯥꯏꯕ ꯅꯨꯡꯉꯥꯏꯕ ꯃꯇꯥꯡ ꯌꯥꯎꯔꯛꯀꯅꯤ꯫ ꯀꯔꯦꯟꯁꯦ ꯂꯥꯛꯇ꯭ꯔꯗꯤ ꯈꯔꯗꯤ ꯋꯥꯔꯅꯤ ꯊꯣꯡꯕ ꯈꯣꯠꯄ꯫ ꯃꯌꯥꯝꯗ ꯃꯦꯔꯤꯅꯦꯁꯟ ꯇꯧꯕ ꯖꯦꯟꯁꯤꯁꯨ ꯎꯍꯟꯖꯔꯛꯀꯦ꯫ ꯀꯥꯏ ꯆꯠꯂꯦ ꯖꯦꯟ? ꯑꯣ, ꯁꯤꯗ ꯂꯩꯔꯦ ꯃꯦꯔꯤꯅꯦꯁꯟ ꯇꯧꯕ꯫ ꯁꯤ ꯀꯩꯅꯣ, ꯃꯣꯔꯣꯛ ꯌꯥꯎꯗ꯭ꯔꯕꯣ? ꯂꯣꯏꯔꯦ꯫ ꯃꯦꯔꯤꯅꯦꯁꯟ ꯂꯣꯏꯔꯦ꯫ ꯁꯤ ꯑꯥꯂꯨ ꯂꯩꯔꯦ꯫ ꯁꯤꯒꯅ ꯀꯔꯤ ꯀꯔꯤ ꯃꯁꯂꯥ ꯂꯩꯔꯦ꯫ ꯍꯩꯁ꯫ ꯃꯌꯥꯝ ꯑꯗꯨꯝ ꯂꯩꯕꯤꯌꯨ ꯑꯩꯒ꯫ ꯑꯩꯈꯣꯏ ꯍꯧꯖꯤꯛ ꯈꯥꯡ ꯐꯦꯡ ꯄꯨꯔꯦ, ꯈꯥꯡ ꯊꯥꯡꯒꯠꯂꯦ꯫ ꯅꯦꯝꯍꯜꯂꯕꯣ? ꯈꯔ ꯆꯪꯁꯤꯟꯒꯦꯔꯥ? ꯆꯪꯁꯤꯜꯂꯨ ꯈꯔ꯫ ꯆꯤꯡ ꯈꯔ ꯅꯝꯁꯤꯜꯂꯒ ꯅꯥꯀꯟ ꯅꯥꯀꯟ꯫ ꯄꯨꯂꯞ ꯇꯧꯔꯁꯦ꯫ ꯏꯜꯂ ꯌꯥꯗꯕꯅꯤ꯫ ꯍꯥ? ꯌꯥꯔꯦ꯫ ꯅꯣꯝꯃꯒ ꯑꯃꯨꯛ ꯈꯔ ꯅꯦꯝꯃ ꯅꯣꯝꯃꯒ ꯅꯪ ꯁꯦꯞ ꯆꯥꯒꯗ ꯑꯃꯨꯛ꯫ ꯁꯥꯔꯦ, ꯁꯥꯔꯦ, ꯍꯥꯞꯄꯣ꯫ ꯅꯠꯇꯦ꯫ ꯑꯗꯨ ꯏꯁꯤꯡ ꯌꯥꯎꯗꯣꯏꯅꯤꯅꯦ ꯕꯣꯇꯜꯗꯨꯗ꯫ ꯂꯣꯏꯔꯦ꯫ ꯍꯥꯞꯆꯜꯂꯣ, ꯍꯥꯞꯆꯜꯂꯣ꯫ ꯀꯪꯍꯜꯂꯒꯦꯔꯣ? ꯑꯗꯨ ꯍꯥꯞꯆꯜꯂꯣ꯫ ꯄꯦꯁ ꯍꯥꯞꯆꯜꯂꯣ꯫ ꯄꯦꯁ ꯍꯥꯟꯅ꯫ ꯑꯍꯥ, ꯀꯩꯅꯣꯗꯤ, ꯀꯩꯅꯣ ꯍꯥꯞꯄꯧꯗ꯭ꯔꯦ꯫ ꯒꯣꯔꯝ ꯃꯁꯂꯥ ꯍꯥꯞꯄꯣ꯫ ꯍꯥꯞꯄ ꯌꯥꯅꯤ꯫ ꯀꯥꯏ ꯒꯣꯔꯝ ꯃꯁꯂꯥ ꯀꯥꯏ? ꯒꯣꯔꯝ ꯃꯁꯂꯥ ꯍꯥꯞꯄꯣ, ꯒꯣꯔꯝ ꯃꯁꯂꯥ꯫ ꯍꯧꯖꯤꯛ ꯇꯤꯜꯍꯧ ꯉꯧꯔꯤ꯫ ꯊꯥꯗꯔꯣ, ꯊꯥꯗꯔꯣ꯫ ꯅꯝꯃꯗꯤ ꯊꯨꯒꯥꯏꯔ ꯍꯥꯞꯄꯣ꯫ ꯑꯩꯁꯨ ꯂꯤꯔꯗꯤ ꯊꯨꯒꯥꯏꯔ ꯍꯥꯞꯄꯦ꯫ ꯍꯥꯞꯆꯜꯂꯣ꯫ ꯍꯥꯞꯆꯜꯂꯣ ꯑꯇꯩꯗꯨꯁꯨ꯫ ꯑꯩꯈꯣꯏꯒꯤ ꯆꯅꯝꯒ ꯑꯗꯩ ꯁꯤꯡꯁꯨ ꯍꯥꯞꯆꯜꯂꯦ꯫ ꯁꯤ ꯄꯣꯠꯁꯦ ꯑꯩꯈꯣꯏ ꯁꯤꯀ꯭ꯔꯦꯠ ꯔꯦꯁꯤꯄꯤꯅꯤ꯫ ꯁꯤ ꯑꯩꯈꯣꯏ ꯁꯦꯐ ꯄ꯭ꯔꯀꯥꯁꯀꯤ ꯁ꯭ꯄꯦꯁꯤꯌꯦꯜ ꯁꯤ ꯀꯩꯅꯣꯅꯤ, ꯁꯤꯀ꯭ꯔꯦꯠ ꯔꯦꯁꯤꯄꯤꯅꯤ꯫ ꯃꯁꯥꯂꯥꯒꯤ ꯁꯤꯀ꯭ꯔꯦꯠ ꯃꯁꯥꯂꯥꯅꯤ꯫ ꯁꯤꯁꯦ ꯍꯥꯞꯄꯒ ꯐꯖꯅ ꯍꯥꯎꯔꯤ꯫ ꯍꯥ? ꯍꯥꯞꯆꯤꯜꯂꯒꯦꯔꯣ? स्वाद आ गया। ꯍꯥꯎꯔꯦ, ꯍꯥꯎꯔꯅꯤ꯫ ꯃꯅꯝꯗꯤ ꯋꯥ ꯋꯥ ꯂꯥꯎꯔꯦ꯫ ꯍꯧꯖꯤꯛ ꯑꯃꯨꯛꯀ ꯁ꯭ꯄꯦꯁꯤꯌꯦꯜ ꯔꯦꯁꯤꯄꯤꯅꯤ ꯁꯤ꯫ ꯍꯩꯖꯤꯟꯈ꯭ꯔꯦ ꯑꯩꯈꯣꯏ꯫ ꯁꯤꯁꯦ ꯁꯦꯐ ꯁ꯭ꯄꯦꯁꯤꯌꯦꯜꯅꯤ꯫ ꯀꯔꯤ ꯀꯔꯥ ꯃꯁꯂꯥ ꯃꯌꯥꯝ ꯍꯥꯞꯄꯤ꯫ ꯍꯧꯖꯤꯛ ꯌꯦꯟꯁꯨ ꯃꯦꯔꯤꯅꯦꯠ ꯇꯧꯕꯗꯣ ꯍꯥꯞꯆꯤꯜꯂꯅꯤ꯫ ও, আলু কই? ꯍꯧꯖꯤꯛ ꯄꯤꯁꯟꯂꯒꯦꯔꯣ? আলু ꯍꯥꯞꯄꯣ, ꯑꯥꯂꯨ ꯑꯝꯇ ꯃꯨꯜꯂꯣꯅꯦ꯫ ꯀꯩ? ꯑꯥꯂꯨ ꯍꯥꯞꯄꯣ ꯍꯧꯖꯤꯛ꯫ ꯍꯥꯞꯄꯣ ꯕꯕꯥ꯫ ꯍꯥꯞꯄꯣ, ꯍꯥꯞꯄꯣ, ꯑꯥꯂꯨ ꯍꯥꯞꯄꯣ꯫ ꯅꯪꯅ ꯍꯧꯖꯤꯛ ꯍꯥꯞꯄꯣ꯫ ꯍꯥꯞꯆꯤꯜꯂꯣ꯫ ꯑꯣꯛ ꯃꯉꯥꯗꯒꯤ ꯆꯅꯝꯗꯨꯗꯤ ꯍꯥꯞꯄꯣ꯫ ꯀꯩꯅꯣ ꯃꯉꯥꯗꯒꯤꯅꯦ, ꯀꯩꯅꯣ꯫ ꯑꯥꯂꯨꯁꯨ ꯍꯩꯖꯤꯜꯂꯦ꯫ ꯁꯤꯗ꯫ ꯀꯥꯏꯅꯣ ꯆꯅꯝꯗꯨ? ꯗꯨ ꯁꯤꯗ ꯂꯩꯔꯦ꯫ ꯃꯩ ꯌꯥꯎꯗ꯭ꯔꯦ꯫ ꯌꯦꯟ ꯌꯥꯝꯗꯦ ꯀꯥꯏ꯫ ꯌꯥꯝꯃꯤ, ꯇꯔꯥꯅꯤ꯫ ꯌꯥꯎꯗꯅ ꯑꯃꯃꯝꯇꯪ ꯆꯥꯕ ꯌꯥꯏ꯫ ꯍꯣꯏ, ꯃꯄꯨꯝ ꯆꯅꯝꯁꯨ ꯍꯥꯞꯆꯤꯜꯂꯤ꯫ ꯂꯥꯝꯕ ꯀꯌꯥꯝ ꯂꯥꯝꯗꯣꯏꯅꯣ? ꯆꯥꯅꯤꯡꯉꯦ, ꯆꯥꯅꯤꯡꯉꯦ꯫ ꯃꯣꯏ ꯌꯥꯔꯦ, ꯃꯣꯏ ꯃꯦꯟ ꯁꯞꯄꯣꯔꯠ ꯇꯧꯔꯤ꯫ ꯑꯩꯈꯣꯏ ꯏꯁꯤꯡꯒ ꯍꯧꯖꯤꯛ ꯍꯥꯞꯆꯤꯜꯂꯦ꯫ ꯍꯧꯖꯤꯛ ꯉꯥꯏꯍꯥꯛꯀ ꯐꯨꯠꯈꯤꯅꯤ꯫ ꯃꯌꯥꯝ ꯈꯪꯍꯟꯖꯔꯛꯀꯦ꯫ ꯑꯩꯈꯣꯏ ꯁꯥ ꯃꯔꯣꯏꯒ ꯍꯥꯞꯆꯤꯜꯂꯦ꯫ ꯏꯟꯖꯥꯡꯁꯨ ꯂꯣꯏꯔꯛꯇꯣꯔꯦ꯫ ꯂꯣꯏꯔꯦ꯫ ꯑꯩꯈꯣꯏ ꯍꯧꯖꯤꯛ ꯊꯥꯡꯊꯔꯅꯤ꯫ ꯂꯣꯏꯔꯦ ꯍꯥꯏꯈ꯭ꯔꯦ ꯁꯦꯐꯅ꯫ ꯑꯩꯈꯣꯏ ꯁꯣꯝꯗꯅ ꯖꯥꯔꯨꯃꯦꯟꯅ ꯁꯤꯠꯇꯣꯛꯏ꯫ ꯖꯥꯔꯨꯃꯦꯟ ꯁꯤꯠꯇꯣ꯫ ꯖꯥꯔꯨꯃꯦꯟ ꯁꯤꯠꯇꯣ꯫ ꯑꯗꯩ ꯑꯩꯈꯣꯏ ꯆꯥꯕꯩ ꯄꯥꯔꯇꯤꯁꯤꯒ ꯂꯩꯖꯔꯦ꯫ ꯖꯥꯔꯨꯃꯦꯟ ꯂꯩꯖꯔꯦ꯫ ꯍꯦꯟꯅ ꯑꯩꯒ ꯂꯩꯖꯔꯦ꯫ ꯁꯣꯝꯗꯅ ꯑꯩꯈꯣꯏ ꯁꯦꯐ ꯂꯩꯖꯔꯦ꯫ ꯀꯥꯏꯗ? ꯁꯤꯒ ꯑꯩꯈꯣꯏ ꯄ꯭ꯔꯀꯥꯁꯅ ꯏꯁꯩ ꯇꯥꯜ ꯐꯥꯔꯤ, ꯇꯥꯟ ꯐꯥꯔꯤ꯫ ꯃꯥ, ꯏꯁꯩ ꯇꯥꯟ ꯂꯣꯏꯔꯦ꯫ ꯀꯃ ꯍꯧꯔꯦ? ꯑꯩꯈꯣꯏ ꯏꯟꯖꯥꯡ ꯊꯥꯡꯗꯔꯦ꯫ ꯑꯩꯈꯣꯏ ꯍꯧꯖꯤꯛ ꯁꯤꯠꯇꯣꯛꯄ ꯈꯣꯠꯄ ꯆꯣꯜꯂꯤꯔꯤ꯫ ꯑꯩꯈꯣꯏ ꯍꯧꯖꯤꯛ ꯐꯝꯅꯔꯦ꯫ ꯈꯔ ꯈꯔꯗꯤ ꯆꯥꯛꯇ ꯆꯥꯕ ꯍꯧꯈ꯭ꯔꯦ꯫ ꯆꯥꯛꯀ ꯑꯣꯏꯅꯝꯕꯅꯤ꯫ ꯏꯁꯅꯩ ꯆꯥꯛꯀ ꯉꯧꯔꯤ꯫ ꯑꯩꯈꯣꯏ ꯑꯥꯗ ꯑꯩꯈꯣꯏ ꯗꯥ ꯔꯨꯕꯦꯜ, ꯕ꯭ꯔꯗꯔ ꯔꯨꯕꯦꯜ ꯐꯝꯈꯔꯦ꯫ ꯑꯗꯨꯒ ꯄꯣꯅꯣꯞꯁꯨ ꯐꯝꯈꯔꯦ꯫ ꯑꯁ, ꯀꯅꯥꯏꯅꯣ ꯁꯤ? ꯏꯔꯣꯟꯕ ꯌꯥꯎꯔꯦ꯫ ꯕꯦꯔꯤ ꯏꯔꯣꯟꯕ꯫ ꯌꯥꯡꯗꯣ ꯆꯥꯔꯅꯨ, ꯈꯤꯇꯪ ꯁꯨꯝ ꯆꯠꯊꯣꯔꯛꯑꯣ꯫ ꯁꯣꯝꯗ ꯀꯦꯃꯦꯔꯥ꯫ ꯀꯥꯏ ꯆꯥꯎ? ꯁꯣꯝꯗ ꯂꯥꯛꯑꯣꯕ, ꯁꯣꯝꯗ ꯂꯥꯛꯑꯣ꯫ ꯁꯦ ꯂꯥꯎ, ꯁꯦ ꯂꯥꯎ꯫ ꯃꯇꯨꯝ ꯌꯥꯎꯔꯣꯏꯗ꯭ꯔꯣ? ꯔꯣꯕꯦꯜ, ꯁꯤꯅ ꯆꯥꯅꯉꯥꯏꯗꯣ꯫ ꯀꯩꯅꯣ, ꯈ꯭ꯋꯥꯡꯁꯦ ꯅꯥꯏꯍꯦ꯫ ꯑꯩ ꯀꯥꯏ ꯆꯥꯗꯣꯏꯅꯣ? ꯁꯤ ꯆꯥꯎ ꯍꯥꯏꯔꯣ? ꯁꯤ ꯆꯥꯎ ꯍꯥꯏꯔꯣ? ꯈꯪꯗ꯭ꯔꯦ, ꯌꯥꯝ ꯆꯥꯔ ꯂꯣꯏꯔꯦ꯫ ꯍꯣꯏ, ꯅꯪ ꯀꯥꯏ ꯁꯤꯒꯔ ꯌꯥꯎꯗ꯭ꯔꯤꯌꯦ? ꯅꯉꯣꯟꯗ ꯆꯥꯎꯅꯦ꯫ ꯄꯥꯝꯕꯤꯒꯤꯗ ꯄꯣꯠ ꯂꯧꯒꯦ꯫ ꯋꯥ ꯍꯥꯞꯈ꯭ꯔꯕꯣ? ꯃꯦꯠ ꯂꯩꯁꯤꯗꯤꯅꯦ꯫ ꯃꯦꯠꯇ꯭ꯔꯤ꯫ ꯌꯥꯝ ꯆꯥꯗꯦ꯫ ꯃꯦꯠꯂꯤꯕꯣ? ꯑꯣ, ꯃꯦꯠꯂꯤ, ꯃꯦꯠꯂꯤ꯫ ꯑꯣ, ꯂꯧ, ꯑꯂꯨ ꯂꯧ꯫ ꯀꯌꯥ ꯂꯧꯔꯥ? ꯅꯪ ꯂꯨꯔ ꯆꯥꯗꯣꯏꯔꯥ? ꯍꯥ? ꯀꯅꯥ? ꯀꯗꯥꯏꯅꯣ? ꯖꯣꯛꯁꯤ ꯄꯨꯊꯣꯛꯅꯦ꯫ ꯑꯣꯖꯥ꯫ ꯂꯣꯏꯔꯦ ꯄꯨꯁꯜꯂꯤꯁꯦ꯫ ꯇꯧꯋꯦ꯫ ꯀꯃꯥꯏ ꯇꯧꯒꯦ? ꯃꯌꯥꯝ ꯑꯩꯈꯣꯏ ꯆꯥꯕ ꯍꯧꯔꯦ꯫ ꯃꯌꯥꯝꯗꯤ ꯋꯥꯟ꯫ ꯃꯌꯥꯝ, ꯁꯦ, ꯃꯌꯥꯝꯗꯤ ꯁꯥꯟꯅ ꯑꯝꯇ ꯑꯣꯜꯂꯨ꯫ ꯃꯣꯏ ꯂꯥꯎꯔꯛꯇꯦ꯫ ꯆꯥꯔꯕ? ꯑꯩ ꯄ꯭ꯔꯦꯁꯤꯗꯦꯟꯠ ꯇꯦꯕꯜ ꯁꯨꯝ ꯂꯥꯛꯂꯝꯗ꯭ꯔꯦ꯫ ꯍꯣꯏ, ꯁꯤꯗ ꯑꯃꯨꯛ ꯂꯩꯕꯅꯤꯅ꯫ ꯚꯥꯞ ꯇꯥꯅ ꯇꯥꯔꯦ꯫ ꯚꯥꯞ ꯇꯥꯅ ꯆꯥꯔꯅꯤ꯫ ꯚꯥꯞ ꯇꯥꯅ꯫ ꯋꯥ꯫ ꯅ ꯔꯥꯌꯥꯝꯇꯣꯟ ꯑꯩꯈꯣꯏ ꯈꯨꯟꯗꯣ ꯈ꯭ꯋꯥꯏꯗꯒꯤ ꯚꯥꯞ ꯇꯥꯕꯗ ꯔꯥꯌꯥꯝꯇꯣꯟ꯫ ꯖꯣꯛ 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 ꯑꯩꯈꯣꯏ ꯎꯗ꯭ꯔꯤꯅꯦ ꯃꯥ꯫ ꯄꯥꯝ ꯂꯤꯁꯅ, ꯄꯥꯝ ꯂꯤꯁꯅ꯫ ꯃꯥ ꯊꯛꯑ ꯊꯝꯃꯒ ꯃꯥ ꯄꯥꯝꯖꯩ꯫ ꯃꯥꯏ ꯃꯃꯥꯗ ꯑꯗꯨꯝ ꯇꯥꯏꯌꯦꯕ꯫ ꯑꯗꯨ ꯀꯣꯏꯂꯛ ꯀꯣꯏꯂꯛ ꯀꯣꯏꯂꯛ꯫ ꯗꯦ, ꯗꯦ꯫ ꯑꯗꯨ ꯂꯧꯔ? ꯁꯤ ꯂꯧꯅꯦ꯫ ꯑꯩꯈꯣꯏ ꯆꯅꯝ ꯂꯣꯏꯅ ꯑꯃꯃꯝꯇ ꯌꯥꯎꯕꯅꯤ, ꯆꯥꯎ꯫ ꯂꯧ꯫ ꯄꯨꯂꯞ ꯅꯪ ꯀꯔꯝ ꯊꯣꯡꯍꯧꯗ꯭ꯔꯥ? ꯆꯅꯝ ꯂꯣꯏꯅ ꯌꯥꯎꯋꯦ꯫ ꯂꯧ꯫ ꯅꯪ ꯄꯨꯈꯝ ꯑꯗꯨ ꯆꯤꯡꯕ ꯀꯌꯥ ꯅꯪ ꯄꯨꯈꯝꯗ ꯑꯗꯨꯝ ꯂꯩꯕ꯫ ꯃꯈꯥꯗ, ꯃꯈꯥ ꯃꯨꯔꯅꯤ꯫ ꯆꯅꯝ ꯂꯧꯍꯧꯗ꯭ꯔꯣ ꯅꯪ? ꯅꯪ ꯎꯔꯔꯣꯏ ꯈꯪꯉꯤ꯫ ꯅꯪ ꯖꯤꯕꯣꯅꯤ ꯆꯅꯝ ꯎꯔꯣꯏ꯫ ꯍꯥꯏꯕ ꯆꯨꯝꯕ ꯇꯥꯔꯣꯏ꯫ ꯆꯅꯝ ꯎꯔꯣꯏ ꯅꯪ꯫ ꯅꯪꯗꯤ ꯄ꯭ꯔꯤꯊꯤꯕꯤ ꯎꯔꯝꯃꯅꯤ꯫ ꯐꯖꯩ꯫ ꯊꯥꯛꯀꯠꯂꯝ ꯇꯥꯏ꯫ ꯅꯤꯛꯄ ꯅꯤꯛꯄꯗ ꯇꯥꯔꯦ꯫ ꯇꯥꯔꯕꯣ? ꯅꯀꯣꯛꯇ ꯊꯣꯡꯕ ꯇꯣꯛꯇꯦ꯫ ꯀꯩꯅꯣ ꯅꯪꯅ? ꯁꯤ ꯀꯩꯅꯣ? ꯇꯤꯜꯍꯧ ꯅꯪꯅ ꯊꯣꯡ꯫ ꯇꯤꯜꯍꯧ ꯍꯥꯏꯅ꯫ ꯑꯩꯉꯣꯟꯗꯅꯤ ꯆꯠꯂꯣ꯫ ꯌꯥꯏ, ꯌꯥꯏ, ꯌꯥꯏ꯫ ꯅꯪ ꯐꯅ ꯄꯤꯁꯜꯂꯣ꯫ ꯃꯁꯥꯂꯥ ꯄꯤꯁꯜꯂꯣ꯫ ꯍꯥꯎꯋꯦ, ꯍꯥ? ꯀꯩꯅꯣ ꯑꯣꯏꯔꯣ? ꯃꯤꯡꯗꯤ ꯑꯣꯏꯗꯣꯏ꯫ ꯍꯣꯏ, ꯆꯥꯅꯤꯡꯉꯤ꯫ ꯁꯤ ꯆꯥꯅꯤꯡꯉꯤ꯫ ꯀꯩꯕ? ꯅꯪ ꯗꯥꯏꯠ ꯇꯧꯔꯤꯗꯣ? ꯗꯥꯏꯠ ꯇꯧꯔꯤꯗꯣ? ꯗꯥꯏꯠꯀꯤ ꯄꯥꯔꯠꯅꯤ꯫ ꯃꯌꯥꯝ ꯉꯁꯤ ꯆꯥꯕ ꯂꯣꯏꯔꯦ꯫ ꯁꯣ, ꯗꯥꯏꯠ ꯇꯧꯔꯤ ꯏꯟꯖꯥꯡ ꯀꯩꯀꯥ ꯇꯧ ꯌꯥꯒꯗ꯭ꯔꯣ? ꯃꯥꯡꯗ ꯆꯥꯛ ꯗꯣ ꯂꯥꯛꯑꯣ꯫ ꯆꯥꯛ ꯊꯝꯃꯣ꯫ ꯁꯤ ꯂꯣꯏꯔꯝꯕ꯫ ꯍꯜꯂꯣ, ꯏꯟꯖꯥꯡ ꯂꯩꯒꯗꯣꯏꯕꯣ? ꯃꯌꯥꯝ ꯁꯨꯝ ꯆꯠꯈꯤꯒꯦ꯫ ꯄꯣꯔꯣꯛꯅ ꯄꯨꯈꯝ ꯃꯊꯛ ꯆꯥꯏꯁꯦ, ꯃꯊꯟꯇ ꯃꯥꯜꯂꯛꯇ꯭ꯔꯦ꯫ ꯆꯦ, ꯆꯪ꯫ ꯆꯪꯉꯨꯅꯦ, ꯂꯩꯕꯤꯔꯣ, ꯃꯥ꯫ ꯍꯥ? ꯃꯌꯥ ꯄꯨꯔꯛꯑꯣ꯫ ꯄꯨꯁꯜꯂꯛꯑꯣ꯫ ꯑꯩ ꯁꯤ ꯅꯠꯇꯦ, ꯈꯟꯗꯣꯛꯅ ꯀꯩꯅꯣ ꯇꯧꯔꯦ꯫ ꯌꯦꯟꯊꯣꯛꯑꯅꯤ꯫ ꯅꯠꯇꯦ, ꯁꯤꯔꯦ ꯍꯌꯦꯡ꯫ ꯒ꯭ꯂꯥꯁꯇ ꯀꯥꯏꯅꯤꯀꯣ꯫ ꯂꯣꯏ ꯆꯥꯔꯗꯕꯅꯤ ꯍꯟꯗꯛꯇꯤ꯫ ꯃꯃꯥꯡꯗ ꯅꯨꯡꯉꯥꯏꯇꯕ ꯀ꯭ꯂꯥꯁ, ꯑꯩꯈꯣꯏ ꯀ꯭ꯂꯥꯁꯁꯦ꯫ ꯑꯩꯈꯣꯏ ꯀ꯭ꯂꯥꯁꯀꯤ ꯃꯤꯡ ꯊꯣꯜꯂꯁꯤ, ꯅꯨꯡꯉꯥꯏꯇꯕ ꯀ꯭ꯂꯥꯁ꯫ ꯍꯥ? ꯐꯖꯅ꯫ ꯅꯪꯁꯨ ꯆꯤꯡꯒꯅꯨ ꯀꯥꯏ꯫ ꯆꯥꯗꯦ꯫ ꯀꯩꯗꯧꯅꯤ, ꯅꯣꯏ ꯆꯤꯡꯉꯥꯎ ꯂꯣꯏ ꯆꯤꯡ ꯇꯥꯏ꯫ ꯍꯌꯦꯡ ꯅꯪ ꯌꯨꯝ ꯆꯥꯕ ꯍꯥꯏꯗꯤ ꯊꯣꯛ꯫ ꯇꯦꯔꯝꯃꯣꯏꯁꯨ꯫ ꯑꯗꯨ ꯅꯪ ꯏꯁꯤꯡꯗꯣ ꯀꯩꯗꯧ ꯃꯣꯏꯒꯤꯗꯣ? ꯁꯤ ꯃꯣꯏꯅ ꯇꯥꯏꯁꯦ꯫ ꯗꯥꯛ ꯑꯃ ꯊꯨꯝꯖꯤꯜꯂꯨ꯫ ꯀꯩꯅꯣꯅꯦ? ꯁꯤ ꯅꯦꯠꯋꯥꯛ ꯐꯪꯉꯤꯁꯦ꯫ ꯅꯦꯠꯋꯥꯛ ꯌꯥꯔꯔꯣꯏ꯫ ꯍꯣꯏ꯫ ꯁꯤ ꯇꯧꯔꯗꯤ ꯍꯥꯎꯋꯤꯅꯦ꯫ ꯑꯩ ꯉꯁꯤ ꯐꯥꯔꯁ ꯆꯥꯔꯤꯅꯦ꯫ ꯇꯨ꯫ ꯂꯩꯌꯦ꯫ ꯍꯥꯎꯋꯦꯕ꯫ ꯍꯥꯎꯕꯅꯦ꯫ ꯄꯨꯔꯛꯀꯦ ꯈꯣꯡ ꯎꯔꯦ꯫ ꯎꯔꯦ ꯀꯩꯗꯧꯔꯦ? ꯎꯔꯦ ꯀꯩꯗꯧꯔꯦ? ꯐꯤꯔꯥꯛ ꯑꯣꯜꯂꯦ ꯃꯥꯏꯁꯦ꯫ ꯃꯌꯥꯝꯅ ꯁꯤ ꯚꯤꯗꯤꯑꯣꯁꯦ ꯁꯤꯗ ꯂꯣꯏꯁꯤꯟꯕ ꯇꯥꯔꯦ, ꯀꯔꯦꯟ ꯆꯠꯈꯤꯗꯅ꯫ ꯑꯗꯣ ꯑꯇꯣꯞꯄ ꯚꯤꯗꯤꯑꯣ ꯑꯣꯏꯅ ꯐꯪꯅꯔꯁꯤ ꯃꯌꯥꯝ꯫ ꯕꯥꯏ ꯕꯥꯏ ꯒꯥꯏꯁ꯫